ꯖꯨꯗꯤ ꯑꯃꯗꯤ ꯅꯤꯛ ꯃꯄꯥꯟ ꯊꯣꯛꯂꯛꯏ꯫ ꯅꯤꯛꯅ ꯍꯧꯖꯤꯛꯇꯤ ꯃꯍꯥꯛꯅ ꯀ꯭ꯂꯨ ꯑꯗꯨ ꯄꯤꯔꯕꯅꯤꯅ ꯃꯍꯥꯛꯀꯤ ꯔꯦꯀꯣꯔꯗ ꯌꯥꯎꯔꯤꯕ ꯄꯦꯟ ꯑꯗꯨ ꯄꯤꯔꯛꯂꯣ ꯍꯥꯏꯅ ꯖꯨꯗꯤꯗ ꯍꯥꯏꯔꯝꯂꯦ꯫ ꯃꯁꯤꯗ ꯖꯨꯗꯤꯅ ꯃꯍꯥꯛꯀꯤ ꯊꯕꯛ ꯂꯣꯏꯗ꯭ꯔꯤ, ꯒꯥꯔꯤꯒꯤ ꯅꯝꯕꯔ ꯄ꯭ꯂꯦꯠ ꯑꯗꯨ ꯑꯩꯈꯣꯏ ꯑꯅꯤ ꯊꯤꯃꯤꯟꯅꯒꯗꯕꯅꯤ, ꯅꯠꯇ꯭ꯔꯕꯗꯤ ꯄꯤꯔꯣꯏ ꯍꯥꯏꯅ ꯍꯥꯏꯔꯝꯃꯤ꯫ ꯃꯗꯨꯗꯒꯤ ꯅꯤꯛꯅ ꯃꯍꯥꯛꯀꯤ ꯃꯃꯥꯟꯅꯕ DMVꯗ ꯊꯕꯛ ꯇꯧꯕ ꯑꯃ ꯂꯩ, ꯃꯗꯨꯗ ꯇꯥꯟꯅꯔꯨꯁꯤ꯫ ꯐ꯭ꯂꯥꯁ ꯍꯥꯏꯔꯤꯕ ꯏꯃꯥꯟꯅꯕ ꯑꯁꯦ ꯊꯕꯛ ꯇꯧꯕꯗ ꯈ꯭ꯋꯥꯏꯗꯒꯤ ꯊꯨꯕ ꯌꯥꯡꯕ ꯏꯃꯥꯟꯅꯕ ꯑꯃꯈꯛꯅꯤ꯫ ꯅꯪꯅ ꯊꯕꯛ ꯑꯃ ꯇꯧꯅꯤꯡꯉꯕ ꯃꯈꯣꯏꯒ ꯑꯗꯨꯝ ꯇꯥꯟꯅꯕ ꯌꯥꯔꯦ ꯍꯥꯏꯗꯨꯅ ꯅꯤꯛꯅ ꯍꯥꯏꯔꯛꯏ꯫ ꯃꯗꯨꯗ ꯖꯨꯗꯤꯅ, "ꯃꯗꯨꯅꯤ ꯑꯩꯍꯥꯛꯅ ꯄꯥꯝꯃꯤꯕꯁꯦ, ꯍꯧꯖꯤꯛ ꯑꯩꯈꯣꯏ ꯃꯇꯝ ꯂꯩꯇ꯭ꯔꯕꯅꯤ" ꯍꯥꯏꯅ ꯍꯥꯏꯔꯒ ꯊꯣꯡ ꯑꯗꯨ ꯍꯥꯡꯗꯣꯛꯇꯨꯅ DMV ꯃꯅꯨꯡ ꯇꯝꯅ ꯆꯪꯂꯛꯏ꯫ ꯑꯗꯨꯕꯨ ꯃꯐꯝ ꯑꯗꯨ ꯌꯧꯔꯛꯄꯗꯗꯤ ꯃꯐꯝ ꯑꯗꯨꯗ ꯊꯕꯛ ꯇꯧꯔꯝꯂꯤꯕ ꯁꯥꯁꯤꯡ ꯑꯗꯨꯗꯤ ꯈ꯭ꯋꯥꯏꯗꯒꯤ ꯇꯞꯄ ꯁ꯭ꯂꯣꯠ ꯍꯥꯏꯔꯤꯕ ꯁꯥ ꯃꯈꯜ ꯑꯗꯨ ꯑꯣꯏꯔꯝꯃꯤ꯫ ꯃꯈꯣꯏꯅ ꯌꯥꯝꯅ ꯇꯞꯅ ꯊꯕꯛ ꯇꯧꯕ ꯑꯗꯨ ꯎꯕꯗ ꯁꯥ ꯃꯌꯥꯝ ꯑꯃꯅ ꯈꯥꯡꯕ ꯉꯝꯗꯅ ꯌꯥꯝꯅ ꯋꯥꯅ ꯋꯥꯅ ꯉꯥꯏꯅꯕꯗꯨ ꯖꯨꯗꯤꯅ ꯎꯔꯝꯃꯤ꯫ ꯃꯗꯨ ꯎꯕꯗ ꯖꯨꯗꯤꯅ ꯅꯤꯛꯇ ꯑꯣꯟꯁꯤꯜꯂꯛꯇꯨꯅ, "ꯅꯍꯥꯛꯄꯨ ꯉꯁꯥꯏ ꯃꯈꯩ ꯌꯥꯝꯅ ꯊꯨꯏꯌꯦꯅ ꯍꯥꯏꯈꯤꯕ ꯇꯥꯏꯅꯦ, ꯍꯧꯖꯤꯛꯇꯤ ꯀꯔꯤ?" ꯍꯥꯏꯅ ꯍꯥꯏꯔꯝꯃꯤ꯫ ꯃꯁꯤꯗ ꯅꯤꯛꯅ ꯀꯔꯦꯝꯅꯅ ꯁ꯭ꯂꯣꯠ ꯑꯣꯏꯔꯕꯁꯨ ꯊꯨꯅ ꯊꯕꯛ ꯇꯧꯕ ꯉꯝꯕꯅꯤ ꯍꯥꯏꯅ ꯍꯥꯏꯔꯝꯃꯤ꯫ ꯃꯗꯨꯗꯒꯤ ꯃꯈꯣꯏ ꯅꯤꯛꯀꯤ ꯃꯃꯥꯟꯅꯕ ꯐ꯭ꯂꯥꯁꯀꯤ ꯃꯅꯥꯛꯇ ꯆꯪꯁꯤꯜꯂꯛꯏ, ꯑꯗꯨꯒ ꯅꯤꯛꯅ ꯖꯨꯗꯤꯕꯨ ꯐ꯭ꯂꯥꯁꯇ ꯃꯁꯛ ꯇꯥꯛꯂꯝꯃꯤ꯫ ꯁ꯭ꯂꯣꯠ ꯑꯗꯨꯅ ꯌꯥꯝꯅ ꯇꯞꯅ ꯄꯤꯔꯛꯂꯤꯕ ꯄꯥꯎꯈꯨꯝ ꯑꯗꯨ ꯇꯥꯕꯗ ꯖꯨꯗꯤ ꯉꯥꯏꯕ ꯉꯝꯂꯝꯗꯦ, ꯃꯍꯥꯛ ꯄꯣꯔꯣꯛ ꯄꯣꯔꯣꯛ ꯆꯥꯛꯂꯝꯃꯤ꯫ ꯃꯗꯨꯗꯒꯤ ꯃꯍꯥꯛꯅ ꯄ꯭ꯂꯦꯠ ꯅꯝꯕꯔ ꯑꯗꯨ ꯍꯥꯏꯗꯨꯅ ꯊꯕꯛ ꯑꯗꯨ ꯈꯤꯇꯪ ꯊꯨꯅ ꯇꯧꯕꯤꯌꯨ ꯍꯥꯏꯗꯨꯅ ꯍꯥꯏꯔꯝꯃꯤ꯫ ꯄ꯭ꯂꯦꯠ ꯅꯝꯕꯔ ꯑꯗꯨ ꯖꯨꯗꯤꯅ ꯌꯥꯝꯅ ꯊꯨꯅ ꯍꯥꯏꯖꯤꯜꯂꯤ, ꯑꯗꯨꯕꯨ ꯁꯥ ꯑꯗꯨꯅ ꯌꯥꯝꯅ ꯇꯞꯅ ꯇꯞꯅ ꯏꯔꯝꯃꯤ꯫ ꯃꯗꯨ ꯎꯕꯗ ꯖꯨꯗꯤ ꯈꯥꯡꯕ ꯉꯝꯗꯦ, ꯍꯟꯖꯤꯟ ꯍꯟꯖꯤꯟ ꯍꯥꯏꯖꯤꯜꯂꯤ꯫ ꯃꯇꯝ ꯑꯗꯨꯗ ꯅꯤꯛꯅ ꯇꯧꯒꯦ ꯍꯥꯏꯕ ꯃꯇꯥꯒꯨꯝ ꯅꯝꯕꯔ ꯑꯗꯨ ꯅꯝꯕ ꯂꯣꯏꯗ꯭ꯔꯤꯀꯥꯟꯗ ꯃꯍꯥꯛ ꯐꯥꯒꯤ ꯑꯃ ꯇꯧꯒꯦ ꯍꯥꯏꯗꯨꯅ ꯑꯃꯨꯛ ꯇꯧꯁꯤꯜꯂꯝꯃꯤ꯫ ꯃꯗꯨ ꯇꯥꯕꯗ ꯖꯨꯗꯤ ꯁꯥꯎꯅꯤꯡꯂꯝꯃꯤ꯫ ꯁ꯭ꯂꯣꯠ ꯑꯗꯨ ꯃꯍꯥꯛꯀꯤ ꯅꯝꯕꯔ ꯑꯗꯨ ꯅꯝꯕ ꯂꯣꯏꯗ꯭ꯔꯤꯉꯩ ꯅꯤꯛꯅ ꯇꯧꯔꯛꯂꯤꯕ ꯐꯥꯒꯤ ꯑꯗꯨꯗ ꯌꯥꯝꯅ ꯇꯞꯅ ꯅꯣꯛꯂꯝꯃꯤ, ꯑꯗꯨꯒ ꯌꯥꯝꯅ ꯇꯞꯅ ꯃꯍꯥꯛꯀ ꯊꯕꯛ ꯇꯧꯃꯤꯟꯅꯔꯤꯕ ꯄ꯭ꯔꯤꯁꯤꯂꯥ ꯍꯥꯏꯔꯤꯕ ꯁ꯭ꯂꯣꯠ ꯑꯗꯨ ꯀꯧꯗꯨꯅ ꯑꯃꯨꯛ ꯇꯝꯂꯝꯃꯤ꯫ ꯃꯗꯨ ꯎꯕꯗ ꯖꯨꯗꯤ ꯈꯥꯡꯕ ꯉꯝꯗꯅ ꯄꯣꯔꯣꯛ ꯄꯣꯔꯣꯛ ꯆꯥꯛꯅ ꯈꯥꯡꯂꯝꯃꯤ꯫ ꯃꯗꯨꯗꯒꯤ ꯅꯝꯕꯔ ꯄ꯭ꯂꯦꯠ ꯑꯗꯨꯒꯤ ꯗꯤꯇꯦꯜꯁꯤꯡ ꯑꯗꯨ ꯖꯨꯗꯤꯅ ꯂꯧꯔꯝꯃꯤ, ꯑꯗꯨꯒ ꯌꯦꯡꯂꯝꯃꯤ꯫ ꯒꯥꯔꯤ ꯑꯗꯨ ꯇꯨꯟꯗ꯭ꯔꯥ ꯇꯥꯎꯟꯗ ꯂꯩꯕ ꯂꯤꯃꯣ ꯁꯥꯔꯚꯤꯁ ꯑꯃꯒꯤꯅꯤ ꯍꯥꯏꯕ ꯈꯪꯂꯛꯄꯗꯒꯤ ꯃꯈꯣꯏꯅ ꯃꯄꯥꯟꯗ ꯊꯣꯛꯂꯛꯏ, ꯑꯗꯨꯕꯨ ꯃꯈꯣꯏꯅ ꯃꯄꯥꯟ ꯊꯣꯛꯂꯛꯄ ꯃꯇꯝꯗꯗꯤ ꯉꯁꯥꯏ ꯅꯨꯡꯊꯤꯜ ꯑꯣꯏꯍꯧꯕ ꯑꯗꯨ ꯅꯨꯃꯤꯠ ꯇꯥꯗꯨꯅ ꯂꯩꯔꯝꯂꯦ꯫ ꯅꯨꯃꯤꯠ ꯇꯥꯔꯕꯁꯨ ꯃꯈꯣꯏ ꯂꯤꯃꯣ ꯁꯥꯔꯚꯤꯁ ꯑꯗꯨꯒꯤ ꯒꯥꯔꯤ ꯈꯥꯝꯂꯤꯕ ꯃꯐꯝ ꯑꯗꯨꯗ ꯂꯥꯛꯂꯝꯃꯤ꯫ ꯃꯐꯝ ꯑꯗꯨꯗ ꯃꯈꯣꯏꯅ ꯒꯥꯔꯤ ꯑꯃ ꯊꯦꯡꯅꯔꯝꯃꯤ꯫ ꯒꯥꯔꯤ ꯑꯗꯨꯒꯤ ꯅꯝꯕꯔ ꯄ꯭ꯂꯦꯠ ꯑꯗꯨ ꯇꯩꯊꯣꯛꯇꯨꯅ ꯌꯦꯡꯕꯗ ꯃꯈꯣꯏꯅ ꯊꯤꯔꯤꯕ ꯒꯥꯔꯤ ꯑꯗꯨ ꯑꯣꯏꯔꯝꯂꯦ꯫ ꯃꯈꯣꯏꯅ ꯒꯥꯔꯤ ꯑꯗꯨꯒꯤ ꯃꯅꯨꯡꯗ ꯆꯪꯂꯛꯇꯨꯅ ꯊꯤꯕ ꯍꯨꯝꯕ ꯍꯧꯔꯛꯂꯝꯃꯤ꯫ ꯖꯨꯗꯤꯅ ꯃꯐꯝ ꯑꯗꯨꯗꯒꯤ ꯄꯣꯂꯔ ꯕꯤꯌꯔ ꯃꯇꯨ ꯑꯃ ꯈꯨꯜꯂꯝꯃꯤ, ꯑꯗꯨꯒ ꯅꯤꯛꯅ ꯀꯦꯁꯦꯠ ꯈꯔ ꯐꯪꯂꯝꯃꯤ꯫ ꯃꯗꯨꯗꯒꯤ ꯃꯈꯣꯏꯅ ꯃꯅꯤꯡꯒꯤ ꯁꯤꯠ ꯑꯗꯨꯗ ꯑꯃꯨꯛ ꯆꯦꯛ ꯇꯧꯔꯛꯂꯝꯃꯤ꯫ ꯃꯅꯤꯡꯒꯤ ꯒꯥꯔꯤꯒꯤ ꯊꯣꯡ ꯑꯃꯗꯤ ꯁꯤꯠ ꯑꯗꯨꯗ ꯈꯨꯖꯤꯜ ꯃꯃꯤ ꯃꯌꯥꯝ ꯑꯃ ꯇꯥꯔꯝꯃꯤ꯫ ꯃꯐꯝ ꯑꯗꯨꯗꯒꯤ ꯖꯨꯗꯤꯅ ꯏꯃꯤꯠ ꯑꯣꯇꯔꯇꯟꯒꯤ ꯐꯣꯇꯣ ꯌꯥꯎꯕ ꯋꯥꯂꯦꯠ ꯑꯃꯁꯨ ꯃꯍꯥꯛꯅ ꯈꯨꯜꯂꯝꯃꯤ꯫ ꯃꯗꯨꯗꯒꯤ ꯃꯈꯣꯏꯅ ꯏꯃꯤꯠ ꯑꯣꯇꯔꯇꯟ ꯒꯥꯔꯤ ꯑꯗꯨꯗ ꯇꯣꯡꯂꯝꯃꯤ ꯍꯥꯏꯕ ꯃꯈꯣꯏꯅ ꯈꯪꯂꯝꯃꯤ꯫ ꯃꯗꯨꯗꯒꯤ ꯅꯤꯛꯅ ꯐꯖꯔꯕ ꯒ꯭ꯂꯥꯁ ꯑꯃ ꯑꯃꯨꯛ ꯈꯨꯟꯒꯠꯂꯝꯃꯤ꯫ ꯃꯁꯤꯗꯒꯤ ꯃꯍꯥꯛꯅ ꯏꯄꯥ ꯄꯥꯈꯠꯅ ꯃꯍꯥꯛ ꯒꯥꯔꯤ ꯑꯁꯤ ꯃꯄꯨ ꯀꯅꯥꯅꯣ ꯍꯥꯏꯕ ꯈꯪꯉꯦ, ꯃꯈꯣꯏ ꯃꯐꯝ ꯑꯁꯤ ꯊꯥꯗꯣꯛꯇꯨꯅ ꯌꯥꯝꯅ ꯊꯨꯅ ꯆꯠꯂꯁꯤ ꯍꯥꯏꯗꯨꯅ ꯍꯥꯏꯔꯝꯃꯤ꯫ ꯖꯨꯗꯤꯅ ꯀꯅꯥꯒꯤꯅꯣ ꯍꯥꯏꯅ ꯍꯪꯂꯝꯃꯤ꯫ ꯅꯤꯛꯅ ꯇꯨꯟꯗꯥꯇ꯭ꯔꯥꯟꯗ ꯈ꯭ꯋꯥꯏꯗꯒꯤ ꯁꯥꯊꯤꯕ ꯀ꯭ꯔꯥꯏꯝ ꯕꯣꯁ ꯑꯃꯒꯤꯅꯤ, ꯃꯃꯤꯡꯅ ꯃꯤꯁꯇꯔ ꯕꯤꯒ ꯀꯧꯏ꯫ ꯃꯍꯥꯛꯅ ꯑꯩꯕꯨ ꯄꯥꯝꯗꯦ, ꯃꯔꯝ ꯑꯗꯨꯅ ꯃꯈꯣꯏ ꯆꯠꯂꯁꯤ ꯍꯥꯏꯗꯨꯅ ꯒꯥꯔꯤ ꯑꯗꯨꯗꯒꯤ ꯊꯣꯡ ꯑꯗꯨ ꯍꯥꯡꯗꯣꯛꯂꯛꯏ꯫ ꯑꯗꯨꯕꯨ ꯊꯣꯡ ꯑꯗꯨ ꯍꯥꯡꯗꯣꯛꯄꯗ ꯆꯥꯎꯔꯕ ꯄꯣꯂꯔ ꯕꯤꯌꯥꯔ ꯑꯅꯤ ꯂꯦꯞꯇꯨꯅ ꯂꯩꯔꯝꯃꯤ, ꯑꯗꯨꯒ ꯃꯈꯣꯏ ꯑꯅꯤꯕꯨ ꯐꯥꯗꯨꯅ ꯂꯥꯛꯂꯝꯃꯤ꯫ ꯒꯥꯔꯤ ꯑꯗꯨ ꯇꯣꯡꯅ ꯇꯣꯡꯅ ꯖꯨꯗꯤꯅ ꯅꯤꯛꯇ, "ꯃꯤꯁꯇꯔ ꯕꯤꯒꯅ ꯅꯉꯣꯟꯗ ꯑꯁꯨꯛ ꯌꯥꯝꯅ ꯁꯥꯎꯔꯤꯕꯁꯤ ꯀꯔꯤꯒꯤꯅꯣ?" ꯍꯥꯏꯅ ꯍꯪꯂꯝꯃꯤ꯫ ꯃꯁꯤꯗ ꯅꯤꯛꯅ, "ꯑꯩꯅ ꯃꯉꯣꯟꯗ ꯌꯥꯝꯅ ꯇꯥꯡꯕ ꯋꯨꯂꯟ ꯀꯥꯔꯄꯦꯠ ꯑꯃꯈꯛ ꯌꯣꯟꯁꯤꯜꯂꯨꯔꯦ, ꯑꯗꯨꯁꯨ ꯁ꯭ꯀꯪ ꯍꯥꯏꯔꯤꯕ ꯁꯥ ꯑꯗꯨꯒꯤ ꯃꯅꯤꯡꯅ ꯁꯥꯕ ꯑꯗꯨꯒꯤꯅꯤ" ꯍꯥꯏꯅ ꯈꯨꯝꯂꯝꯃꯤ꯫ ꯃꯗꯨꯗꯒꯤ ꯃꯈꯣꯏ ꯀꯥ ꯑꯃꯗ ꯄꯨꯁꯤꯜꯂꯛꯏ꯫ ꯃꯐꯝ ꯑꯗꯨꯗ ꯆꯥꯎꯔꯕ ꯄꯣꯂꯔ ꯕꯤꯌꯥꯔ ꯑꯃ ꯊꯣꯛꯂꯛꯏ꯫ ꯖꯨꯗꯤꯅ ꯃꯤꯁꯇꯔ ꯕꯤꯒ ꯍꯥꯏꯔꯤꯕꯗꯨ ꯑꯁꯤꯔꯥ ꯍꯥꯏꯅ ꯍꯪꯂꯝꯃꯤ꯫ ꯅꯤꯛꯅ "ꯅꯠꯇꯦ, ꯇꯨꯃꯤꯟꯅ ꯂꯩꯌꯨ" ꯍꯥꯏꯅ ꯍꯥꯏ꯫ ꯃꯗꯨꯗꯒꯤ ꯃꯊꯪ ꯆꯥꯎꯔꯕ ꯄꯣꯂꯔ ꯕꯤꯌꯥꯔ ꯑꯃꯃꯨꯛ ꯊꯣꯛꯂꯛꯏ꯫ "ꯑꯁꯤꯔꯥ?" ꯍꯥꯏꯅ ꯑꯃꯨꯛ ꯍꯪꯉꯤ꯫ ꯅꯤꯛꯅ "ꯅꯠꯇꯦ, ꯇꯨꯃꯤꯟꯅ ꯂꯩꯌꯨ" ꯍꯥꯏꯔꯝꯃꯤ꯫ ꯃꯗꯨꯗꯒꯤ ꯂꯥꯁꯇ ꯄꯣꯂꯔ ꯕꯤꯌꯥꯔ ꯑꯆꯧꯕ ꯑꯃ ꯊꯣꯛꯂꯛꯏ, ꯑꯗꯨꯒ ꯃꯍꯥꯛꯀꯤ ꯃꯈꯨꯠꯇ ꯄꯤꯛꯂꯕ ꯆꯧꯀ꯭ꯔꯤ ꯑꯃꯗ ꯃꯤꯁꯇꯔ ꯕꯤꯒ ꯐꯝꯍꯟꯗꯨꯅ ꯊꯥꯡꯗꯣꯔꯛꯏ꯫ ꯃꯗꯨ ꯎꯕꯗ ꯖꯨꯗꯤ ꯄꯨꯡꯉꯛ ꯉꯛꯈ꯭ꯔꯦ, ꯃꯃꯤꯡꯗꯨꯒ ꯃꯁꯛꯇꯨꯒ ꯆꯥꯟꯅꯔꯝꯗꯕ ꯑꯗꯨꯗ꯫ ꯃꯗꯨꯗꯒꯤ ꯃꯤꯁꯇꯔ ꯕꯤꯒꯅ ꯅꯤꯛꯇ, "ꯅꯍꯥꯛꯅ ꯑꯩꯒꯤ ꯏꯆꯥꯅꯨꯄꯤ ꯂꯨꯍꯣꯡꯕ ꯅꯨꯃꯤꯠ ꯑꯁꯤꯗ ꯑꯃꯨꯛ ꯀꯔꯤꯒꯤ ꯂꯥꯛꯂꯤꯕꯅꯣ? ꯅꯍꯥꯛꯅ ꯑꯩꯕꯨ ꯑꯃꯗꯤ ꯑꯩꯒꯤ ꯒ꯭ꯔꯥꯟꯃꯥꯕꯨ ꯏꯀꯥꯏ ꯈꯨꯝꯅꯗꯕꯅꯤ, ꯎꯁꯤꯠꯇꯕꯅꯤ꯫ ꯅꯍꯥꯛ ꯅꯁꯛ ꯑꯗꯨ ꯑꯩꯅ ꯑꯃꯨꯛ ꯍꯟꯅ ꯎꯠꯂꯛꯀꯅꯨ ꯍꯥꯏꯈ꯭ꯔꯕ ꯅꯠꯇ꯭ꯔꯥ?" ꯍꯥꯏꯅ ꯆꯩꯔꯝꯃꯤ꯫ ꯑꯗꯨꯒ ꯖꯨꯗꯤꯗ ꯑꯣꯟꯁꯤꯟꯗꯨꯅ ꯑꯃꯨꯛ ꯃꯍꯥꯛꯅ ꯗ꯭ꯔꯃꯥ ꯁꯥꯟꯅꯕ ꯃꯤꯔꯥ ꯍꯥꯏꯅ ꯑꯃꯨꯛ ꯍꯪꯂꯛꯂꯝꯃꯤ꯫ ꯃꯗꯨꯗ ꯖꯨꯗꯤꯅ ꯃꯍꯥꯛ ꯄꯨꯂꯤꯁ ꯑꯣꯐꯤꯁꯥꯔ ꯑꯃꯅꯤ, ꯅꯍꯥꯛꯀꯤ ꯀꯥꯔꯗ ꯃꯥꯡꯈ꯭ꯔꯕ ꯑꯣꯇꯔꯒꯤ ꯏꯚꯤꯗꯦꯟꯁ ꯃꯌꯥꯝ ꯑꯃ ꯐꯪꯉꯤ, ꯅꯍꯥꯛꯅ ꯑꯣꯇꯔ ꯑꯗꯨꯗ ꯀꯔꯤ ꯇꯧꯈꯤ? ꯁꯦꯡꯅ ꯍꯥꯏꯌꯨ, ꯑꯩꯒꯤ ꯊꯕꯛ ꯃꯗꯨ ꯈꯛꯇꯪ ꯉꯥꯏꯔꯕꯅꯤ ꯍꯥꯏꯅ ꯍꯥꯏꯔꯝꯃꯤ꯫ ꯃꯗꯨꯗ ꯃꯤꯁꯇꯔ ꯕꯤꯒꯅ, "ꯑꯗꯨ ꯑꯣꯏꯔꯕꯗꯤ ꯑꯩ ꯔꯤꯀ꯭ꯋꯦꯁ ꯃꯆꯥ ꯑꯃꯈꯛꯇ ꯇꯧꯖꯒꯦ" ꯍꯥꯏꯔꯒ ꯃꯈꯣꯏ ꯑꯅꯤꯕꯨ ꯑꯥꯏꯁꯇ ꯊꯥꯗꯧ ꯍꯥꯏꯗꯨꯅ ꯑꯣꯔꯗꯔ ꯇꯧꯔꯝꯃꯤ꯫ ꯆꯥꯎꯔꯕ ꯄꯣꯂꯔ ꯕꯤꯌꯔꯁꯤꯡ ꯑꯗꯨꯅ ꯃꯈꯣꯏ ꯑꯅꯤꯕꯨ ꯑꯥꯏꯁꯇ ꯊꯥꯗꯒꯦ ꯇꯧꯔꯝꯃꯤ, ꯑꯗꯨꯕꯨ ꯃꯇꯝ ꯑꯗꯨꯗ ꯃꯤꯁꯇꯔ ꯕꯤꯒꯀꯤ ꯃꯆꯥꯅꯨꯄꯤ ꯑꯗꯨ ꯆꯦꯟꯊꯣꯔꯛꯂꯝꯃꯤ꯫ ꯂꯥꯏꯕꯛ ꯐꯕꯗꯤ ꯃꯆꯥꯅꯨꯄꯤ ꯑꯗꯨ ꯖꯨꯗꯤꯅ ꯃꯃꯥꯡꯗ ꯀꯟꯕꯤꯈꯤꯕꯤ ꯎꯆꯤ ꯃꯆꯥꯅꯨꯄꯤ ꯑꯗꯨ ꯑꯣꯏꯗꯨꯅ ꯂꯩꯔꯝꯃꯤ꯫ ꯅꯨꯄꯤ ꯃꯆꯥ ꯑꯗꯨꯅ ꯃꯄꯥꯗ ꯃꯍꯥꯛꯀꯤ ꯃꯊ꯭ꯋꯥꯏ ꯅꯨꯄꯤ ꯑꯁꯤꯅ ꯀꯟꯕꯤꯔꯛꯄꯅꯤ ꯍꯥꯏꯕꯗꯒꯤ ꯃꯤꯁꯇꯔ ꯕꯤꯒꯅ ꯃꯍꯥꯛꯀꯤ ꯃꯆꯥꯅꯨꯄꯤꯕꯨ ꯀꯟꯕꯤꯕꯒꯤꯗꯃꯛꯇ ꯃꯍꯥꯛꯅ ꯖꯨꯗꯤꯕꯨ ꯃꯇꯦꯡ ꯄꯥꯡꯒꯦ ꯍꯥꯏꯅ ꯍꯥꯏꯔꯝꯃꯤ꯫ ꯃꯗꯨꯗꯒꯤ ꯃꯤꯁꯇꯔ ꯕꯤꯒꯅ ꯋꯥꯔꯤ ꯂꯤꯔꯛꯏ, "ꯏꯃꯤꯠ ꯑꯣꯇꯔꯇꯟ ꯃꯈꯣꯏꯒꯤ ꯐꯦꯃꯤꯂꯤꯒꯨꯝꯕꯅꯤ, ꯃꯈꯣꯏꯒꯤ ꯃꯌꯨꯝꯗ ꯊꯕꯛ ꯇꯧꯗꯨꯅ ꯂꯩꯕꯅꯤ꯫ ꯅꯣꯡꯃ ꯃꯍꯥꯛꯅ ꯑꯔꯨꯕ ꯋꯥ ꯑꯃ ꯇꯥꯟꯅꯁꯦ ꯍꯥꯏꯕꯗꯒꯤ ꯀꯥꯔ ꯑꯗꯨ ꯑꯩꯅ ꯃꯍꯥꯛ ꯂꯧꯈꯠꯅꯕ ꯊꯥꯈꯤꯕꯅꯤ, ꯑꯗꯨꯕꯨ ꯃꯍꯥꯛꯇꯤ ꯌꯧꯔꯛꯈꯤꯗ꯭ꯔꯦ" ꯍꯥꯏꯅ ꯍꯥꯏꯔꯝꯃꯤ꯫ ꯃꯇꯝ ꯑꯗꯨꯗ ꯖꯨꯗꯤꯅ, "ꯃꯔꯝꯗꯤ ꯃꯍꯥꯛ ꯀꯥꯔ ꯑꯗꯨꯗ ꯀꯅꯥꯒꯨꯝꯕ ꯑꯃꯅ ꯑꯦꯇꯦꯛ ꯇꯧꯔꯛꯄꯗꯒꯤꯅꯤ" ꯍꯥꯏꯅ ꯃꯤꯁꯇꯔ ꯕꯤꯒꯇ ꯍꯥꯏꯔꯝꯃꯤ꯫ ꯃꯗꯨꯗꯒꯤ ꯃꯤꯁꯇꯔ ꯕꯤꯒꯅ, "ꯅꯠꯇꯦ, ꯃꯍꯥꯛꯅ ꯑꯣꯏꯅ ꯑꯦꯇꯦꯛ ꯇꯧꯕꯅꯤ꯫ ꯃꯍꯥꯛꯀꯤ ꯇꯝꯊꯤꯕ ꯂꯤꯆꯠ ꯑꯗꯨ ꯎꯠꯊꯣꯔꯛꯇꯨꯅ ꯑꯩꯒꯤ ꯗ꯭ꯔꯥꯏꯚꯔ ꯑꯗꯨꯗ ꯀꯤꯍꯜꯂꯛꯄꯅꯤ꯫ ꯃꯗꯨꯗꯒꯤ ꯃꯍꯥꯛ ꯑꯃꯨꯛ ꯍꯟꯅ ꯎꯕ ꯐꯪꯈꯤꯗ꯭ꯔꯦ꯫ ꯅꯍꯥꯛꯅ ꯑꯣꯇꯔ ꯑꯗꯨ ꯊꯤꯅꯤꯡꯂꯕꯗꯤ ꯗ꯭ꯔꯥꯏꯚꯔ ꯑꯗꯨꯗ ꯍꯪꯉꯨ, ꯃꯍꯥꯛꯀꯤ ꯃꯃꯤꯡꯅ ꯃꯟꯆꯥꯁ ꯀꯧꯕꯅꯤ, ꯔꯦꯟ ꯐꯣꯔꯦꯁ ꯗꯤꯁꯇ꯭ꯔꯤꯛꯇ ꯂꯩꯕꯅꯤ" ꯍꯥꯏꯅ ꯇꯥꯛꯂꯛꯄꯗꯒꯤ ꯖꯨꯗꯤ ꯑꯃꯗꯤ ꯅꯤꯛ ꯃꯐꯝ ꯑꯗꯨꯗ ꯑꯃꯨꯛ ꯂꯥꯛꯂꯝꯃꯤ꯫ ꯃꯐꯝ ꯑꯗꯨꯗ ꯂꯩꯔꯝꯂꯤꯕ ꯌꯨꯝ ꯑꯗꯨ ꯊꯣꯡ ꯊꯤꯟꯗꯨꯅ ꯃꯤꯁꯇꯔ ꯃꯟꯆꯥꯁ ꯀꯧꯊꯣꯛꯂꯝꯃꯤ, ꯑꯗꯨꯒ ꯃꯤꯁꯇꯔ ꯑꯣꯇꯔꯇꯟꯗ ꯀꯔꯤ ꯀꯔꯤ ꯊꯣꯛꯈꯤ ꯍꯥꯏꯅ ꯍꯪꯂꯝꯃꯤ꯫ ꯃꯗꯨꯗ ꯃꯤꯁꯇꯔ ꯃꯟꯆꯥꯁꯅ ꯃꯉꯣꯟꯗ ꯀꯔꯤ ꯊꯣꯛꯈꯤ ꯍꯪꯕꯒꯤ ꯃꯍꯨꯠꯇ ꯑꯩꯉꯣꯟꯗ ꯀꯔꯤ ꯊꯣꯛꯈꯤꯕꯒꯦ ꯍꯥꯏꯅ ꯍꯪꯒꯗꯕꯅꯤ ꯍꯥꯏꯅ ꯍꯥꯏꯔꯝꯃꯤ꯫ ꯃꯗꯨꯗꯒꯤ ꯃꯍꯥꯛꯅ ꯋꯥꯔꯤ ꯂꯤꯔꯛꯂꯝꯃꯤ꯫ ꯃꯍꯥꯛꯅ ꯒꯥꯔꯤ ꯊꯧꯔꯤꯉꯩ ꯃꯤꯁꯇꯔ ꯑꯣꯇꯔ ꯃꯍꯥꯛꯀꯤ ꯇꯝꯊꯤꯕ ꯂꯤꯆꯠ ꯑꯗꯨ ꯀꯟꯇ꯭ꯔꯣꯜ ꯇꯧꯕ ꯉꯝꯂꯝꯗꯦ꯫ ꯃꯗꯨꯗꯒꯤ ꯃꯍꯥꯛ ꯒꯥꯔꯤ ꯑꯗꯨꯗꯒꯤ ꯆꯣꯡꯊꯣꯛꯂꯛꯂꯦ꯫ ꯑꯗꯨꯕꯨ ꯃꯍꯥꯛꯅ ꯅꯥꯏꯠ ꯍꯣꯂꯔꯁꯀꯤ ꯃꯃꯤꯡꯁꯤꯡꯗꯤ ꯌꯥꯝꯅ ꯇꯣꯏꯅ ꯂꯥꯎꯗꯨꯅ ꯍꯥꯏꯔꯝꯃꯤ ꯍꯥꯏꯅ ꯃꯍꯥꯛꯅ ꯇꯝꯂꯝꯃꯤ꯫ ꯃꯗꯨꯗꯒꯤ ꯅꯤꯛꯅ ꯑꯗꯨꯗꯤ ꯅꯥꯏꯠ ꯍꯣꯂꯔꯁꯤꯡ ꯑꯗꯨꯒꯤ ꯃꯔꯝꯗ ꯍꯥꯏꯌꯨ ꯍꯥꯏꯅ ꯍꯥꯏꯔꯝꯃꯤ꯫ ꯃꯗꯨꯗꯒꯤ ꯃꯤꯁꯇꯔ ꯃꯟꯆꯥꯁ ꯊꯣꯡ ꯑꯗꯨ ꯍꯥꯡꯂꯝꯂꯒ ꯃꯅꯨꯡ ꯆꯪꯈ꯭ꯔꯦ꯫ ꯖꯨꯗꯤꯅ ꯊꯣꯡ ꯑꯗꯨ ꯍꯥꯡꯗꯣꯛꯂꯨꯕ ꯃꯇꯝꯗꯗꯤ ꯃꯤꯁꯇꯔ ꯃꯟꯆꯥꯁ ꯑꯗꯨ ꯃꯍꯥꯛꯀꯤ ꯁꯥꯒꯤ ꯂꯤꯆꯠ ꯑꯗꯨ ꯆꯠꯄ ꯍꯧꯔꯛꯄ ꯑꯗꯨ ꯃꯈꯣꯏꯅ ꯎꯔꯝꯃꯤ꯫ ꯃꯗꯨꯗꯒꯤ ꯃꯈꯣꯏ ꯆꯦꯟꯕ ꯍꯧꯔꯛꯂꯝꯃꯤ꯫ ꯁꯣꯝꯗꯁꯨ ꯕ꯭ꯂꯦꯛ ꯇꯥꯏꯒꯔ ꯑꯗꯨꯅ ꯃꯈꯣꯏ ꯑꯅꯤꯕꯨ ꯂꯦꯞꯄ ꯂꯩꯇꯅ ꯇꯥꯟꯅꯔꯛꯂꯝꯃꯤ꯫ ꯅꯤꯛ ꯑꯃꯗꯤ ꯖꯨꯗꯤ ꯎꯀ꯭ꯔꯣꯡ ꯑꯍꯣꯕ ꯑꯃꯗ ꯆꯪꯁꯤꯜꯂꯤ, ꯑꯗꯨꯒ ꯕꯦꯟꯖꯥꯃꯤꯟ ꯀ꯭ꯂꯥꯍꯣꯁꯇꯔꯗ ꯀꯣꯜ ꯇꯧꯗꯨꯅ ꯕꯦꯛꯑꯞ ꯊꯥꯔꯛꯅꯕ ꯍꯥꯏꯔꯝꯃꯤ꯫ ꯃꯗꯨꯗꯒꯤ ꯕ꯭ꯂꯦꯛ ꯖꯥꯒꯣꯔ ꯑꯗꯨꯅ ꯁꯨꯝ ꯇꯥꯟꯅꯔꯛꯄꯅ ꯃꯈꯣꯏ ꯁ꯭ꯀꯥꯏ ꯇ꯭ꯔꯦꯝ ꯑꯃꯒꯤ ꯁ꯭ꯇꯦꯁꯟ ꯌꯧꯁꯤꯜꯂꯛꯂꯝꯃꯤ꯫ ꯃꯗꯨꯗꯒꯤ ꯕ꯭ꯂꯦꯛ ꯖꯥꯒꯣꯔ ꯑꯗꯨꯅ ꯖꯨꯗꯤꯕꯨ ꯐꯥꯒꯦ ꯇꯧꯔꯝꯃꯤ꯫ ꯖꯨꯗꯤꯅ ꯍꯩꯁꯤꯡꯅ ꯆꯣꯡꯊꯣꯛꯇꯨꯅ ꯃꯍꯥꯛ ꯐꯥꯍꯧꯗ꯭ꯔꯦ꯫ ꯃꯗꯨꯗꯒꯤ ꯃꯟꯆꯥꯁ ꯅꯤꯛꯀꯤ ꯃꯅꯥꯛꯇ ꯑꯃꯨꯛ ꯆꯪꯁꯤꯜꯂꯛꯏ, ꯑꯗꯨꯒ ꯅꯤꯛꯇ ꯆꯣꯡꯁꯤꯟꯒꯦ ꯍꯥꯏꯅ ꯇꯧꯔꯝꯃꯤ, ꯑꯗꯨꯕꯨ ꯃꯅꯤꯡꯗ ꯖꯨꯗꯤꯅ ꯃꯍꯥꯛꯄꯨ ꯌꯣꯠꯂꯤꯅ ꯐꯥꯖꯤꯟꯗꯨꯅ ꯊꯝꯂꯝꯃꯤ꯫ ꯃꯗꯨꯗꯒꯤ ꯃꯈꯣꯏ ꯑꯅꯤ ꯑꯃꯨꯛ ꯅꯥꯟꯊꯗꯨꯅ ꯃꯈꯥꯗ ꯎꯔꯤꯁꯤꯡ ꯑꯗꯨꯅ ꯌꯦꯠꯁꯤꯟꯗꯨꯅ ꯂꯝꯕꯤꯗ ꯇꯥꯔꯛꯂꯝꯃꯤ꯫ ꯃꯗꯨꯗꯒꯤ ꯃꯈꯣꯏꯅ ꯆꯤꯞ ꯕꯣꯒꯣꯒ ꯃꯐꯝ ꯑꯗꯨꯗ ꯊꯦꯡꯅꯔꯝꯃꯤ꯫ ꯃꯈꯣꯏꯅ ꯆꯤꯞ ꯕꯣꯒꯣꯕꯨ ꯃꯈꯣꯏꯅ ꯐꯥꯗꯨꯅ ꯊꯝꯂꯤꯕ ꯖꯥꯒꯣꯔ ꯑꯗꯨꯒꯤ ꯃꯐꯝꯗ ꯄꯨꯔꯛꯂꯝꯃꯤ꯫ ꯑꯗꯨꯕꯨ ꯃꯈꯣꯏꯅ ꯃꯐꯝ ꯑꯗꯨ ꯌꯧꯔꯛꯄꯗꯗꯤ ꯕ꯭ꯂꯦꯛ ꯖꯥꯒꯣꯔ ꯑꯗꯨ ꯂꯩꯔꯝꯗ꯭ꯔꯦ꯫ ꯃꯗꯨꯗꯒꯤ ꯆꯤꯞ ꯕꯣꯒꯣꯅ ꯌꯥꯝꯅ ꯁꯥꯎꯅ, "ꯅꯨꯃꯤꯠ ꯅꯤꯅꯤꯒꯤ ꯃꯇꯝꯅꯤ ꯅꯉꯣꯟꯗ ꯄꯤꯕ, ꯑꯗꯨꯕꯨ ꯅꯍꯥꯛꯅ ꯃꯥꯏ ꯄꯥꯛꯍꯟꯕ ꯉꯝꯗ꯭ꯔꯦ, ꯑꯗꯨꯅ ꯍꯥꯏꯅꯈꯤꯕꯒꯤ ꯃꯇꯨꯡ ꯏꯟꯅ ꯅꯍꯥꯛꯀꯤ ꯄꯨꯂꯤꯁꯀꯤ ꯕꯦꯖ ꯑꯗꯨ ꯄꯤꯔꯛꯑꯣ" ꯍꯥꯏꯅ ꯍꯥꯏꯔꯝꯃꯤ꯫ ꯖꯨꯗꯤ ꯏꯇꯨꯛ ꯇꯨꯛꯊꯗꯨꯅ ꯎꯄꯥꯏ ꯂꯩꯇꯅ ꯂꯩꯔꯝꯃꯤ꯫ ꯃꯗꯨ ꯎꯕꯗ ꯅꯤꯛ ꯃꯊ꯭ꯋꯥꯏ ꯅꯨꯡꯉꯥꯏꯔꯝꯗꯦ꯫ ꯃꯇꯝ ꯑꯗꯨꯗ ꯅꯤꯛꯅ ꯆꯤꯞ ꯕꯣꯒꯣꯗ ꯕꯦꯖ ꯑꯗꯨ ꯄꯤꯔꯣꯏ ꯍꯥꯏꯅ ꯍꯥꯏꯔꯝꯃꯤ꯫ ꯆꯤꯞ ꯕꯣꯒꯣꯅ "ꯀꯔꯤ ꯍꯥꯏꯕ ꯂꯝꯍꯨꯏ" ꯍꯥꯏꯅ ꯍꯥꯏꯔꯝꯃꯤ꯫ ꯃꯗꯨꯗ ꯅꯤꯛꯅ ꯖꯨꯗꯤꯒꯤ ꯎꯄꯥꯏ ꯂꯩꯇ꯭ꯔꯕ ꯃꯇꯧ ꯑꯗꯨꯗ ꯅꯨꯡꯉꯥꯏꯇ꯭ꯔꯗꯨꯅ ꯆꯤꯞ ꯕꯣꯒꯣꯗ ꯍꯥꯏꯔꯛꯏ, "ꯅꯈꯣꯏꯅ ꯍꯞꯇꯥ 2ꯗ ꯊꯤꯕ ꯐꯪꯗ꯭ꯔꯕ ꯁꯥ ꯑꯗꯨ ꯔꯦꯕꯤꯠ ꯑꯁꯤꯗ 2 ꯗꯦꯖꯇ ꯊꯤꯌꯣ ꯍꯥꯏꯅ ꯍꯥꯏꯔꯤꯕ ꯑꯗꯨꯁꯨ ꯒꯥꯔꯤ ꯃꯆꯥ ꯔꯤꯛꯁꯣ ꯃꯥꯟꯕ ꯑꯃꯈꯛ ꯄꯤꯁꯤꯜꯂꯒ꯫ ꯂꯝꯍꯨꯏ ꯑꯩꯉꯣꯟꯗꯒꯤ ꯃꯍꯥꯛꯅ ꯃꯇꯦꯡ ꯂꯧꯕꯗ ꯀꯔꯤꯁꯨ ꯉꯛꯅꯤꯡꯉꯥꯏ ꯂꯩꯇꯦ꯫ ꯁꯥꯔꯅ ꯄꯤꯔꯤꯕ ꯃꯇꯝ ꯑꯗꯨ ꯄꯨꯡ 48ꯅꯤ꯫ ꯍꯧꯖꯤꯛ ꯄꯨꯡ 10 ꯋꯥꯠꯂꯤ, ꯑꯗꯨꯅ ꯃꯍꯥꯛꯅ ꯀꯦꯁ ꯑꯗꯨ ꯁꯣꯜꯕ ꯇꯧꯅꯕ ꯃꯇꯝ ꯂꯩꯔꯤ" ꯍꯥꯏꯔꯒ ꯃꯈꯣꯏ ꯑꯅꯤ ꯁ꯭ꯀꯥꯏ ꯇ꯭ꯔꯥꯝ ꯑꯗꯨꯗ ꯇꯣꯡꯗꯨꯅ ꯂꯥꯛꯂꯝꯃꯤ꯫ ꯃꯇꯝ ꯑꯁꯤꯗ ꯖꯨꯗꯤꯅ ꯅꯤꯛꯇ "thank you" ꯍꯥꯏꯅ ꯍꯥꯏꯔꯝꯃꯤ꯫ ꯃꯗꯨꯗꯒꯤ ꯅꯤꯛꯅ ꯃꯍꯥꯛꯀꯤ ꯍꯧꯈꯤꯕ ꯋꯥꯔꯤꯁꯤꯡ ꯑꯗꯨ ꯂꯤꯔꯛꯂꯝꯃꯤ꯫ ꯃꯍꯥꯛꯁꯨ ꯑꯉꯥꯡ ꯑꯣꯏꯔꯤꯉꯩꯗ ꯖꯨꯅꯤꯌꯔ ꯔꯦꯟꯖ ꯁ꯭ꯀꯥꯎꯠ ꯌꯥꯎꯕ ꯌꯥꯝꯅ ꯄꯥꯝꯂꯝꯃꯤ, ꯑꯗꯨꯒꯤꯗꯃꯛ ꯃꯃꯥꯅ ꯃꯍꯥꯛꯀꯤ ꯗ꯭ꯔꯦꯁ ꯑꯃ ꯂꯩꯕꯤꯔꯝꯃꯤ꯫ ꯗ꯭ꯔꯦꯁ ꯑꯗꯨ ꯁꯦꯠꯇꯨꯅ ꯃꯍꯥꯛꯀꯤ ꯃꯃꯥꯟꯅꯕꯁꯤꯡꯒꯤ ꯃꯅꯥꯛꯇ ꯂꯥꯛꯂꯝꯃꯤ, ꯑꯗꯨꯕꯨ ꯃꯃꯥꯟꯅꯕꯁꯤꯡ ꯑꯗꯨꯅ ꯃꯍꯥꯛꯄꯨ ꯂꯝꯍꯨꯏꯅꯤ, ꯃꯈꯣꯏꯅ ꯊꯥꯖꯕ ꯉꯝꯗꯦ ꯍꯥꯏꯗꯨꯅ ꯃꯍꯥꯛꯄꯨ ꯐꯨꯗꯨꯅ ꯃꯆꯤꯟ ꯑꯗꯨ ꯄꯨꯟꯁꯤꯟꯗꯨꯅ ꯊꯥꯗꯣꯛꯂꯛꯂꯝꯃꯤ꯫ ꯃꯗꯨꯗꯒꯤ "ꯑꯩꯍꯥꯛꯅ ꯄꯔꯥ ꯑꯅꯤꯈꯛ ꯇꯝꯈꯤ" ꯍꯥꯏꯅ ꯖꯨꯗꯤꯗ ꯍꯥꯏꯔꯝꯃꯤ꯫ ꯑꯍꯥꯟꯕ ꯄꯔꯥꯅ, "ꯀꯅꯥ ꯑꯃꯠꯇꯅ ꯑꯩꯉꯣꯟꯗ ꯍꯦꯟꯖꯤꯟꯕ ꯌꯥꯔꯣꯏ", ꯑꯗꯨꯒ ꯑꯅꯤꯁꯨꯕꯗꯅ, "ꯃꯌꯥꯝ ꯑꯃꯅ ꯂꯝꯍꯨꯏꯁꯤꯡ ꯑꯁꯤ ꯐꯠꯇꯦ, ꯅꯝꯊꯥꯛ ꯇꯧꯏ ꯍꯥꯏꯅ ꯈꯜꯂꯕꯗꯤ ꯃꯗꯨꯗ ꯑꯩꯅ ꯁꯦꯝꯗꯣꯛꯂꯨꯕꯒꯤ ꯗꯔꯀꯥꯔ ꯇꯥꯗꯦ, ꯑꯁꯨꯝꯅ ꯑꯁꯨꯝ ꯍꯤꯡꯕ ꯇꯥꯕꯅꯤ" ꯍꯥꯏꯅ ꯃꯍꯥꯛꯅ ꯍꯥꯏꯔꯛꯂꯝꯃꯤ꯫ ꯃꯗꯨꯗ ꯖꯨꯗꯤꯅ, "ꯅꯠꯇꯦ ꯅꯤꯛ, ꯅꯍꯥꯛꯇꯤ ꯑꯗꯨꯒꯨꯝꯕ ꯅꯠꯇꯦ" ꯍꯥꯏꯅ ꯊꯦꯝꯖꯤꯟꯕꯤꯔꯝꯃꯤ꯫ ꯃꯗꯨꯗꯒꯤ ꯃꯈꯣꯏꯅ ꯃꯈꯥꯗ ꯂꯝꯕꯤꯗ ꯂꯩꯔꯤꯕ ꯇ꯭ꯔꯥꯐꯤꯛꯀꯤ ꯀꯦꯃꯦꯔꯥꯁꯤꯡ ꯑꯗꯨ ꯎꯔꯛꯂꯝꯃꯤ꯫ ꯃꯗꯨꯗꯒꯤ ꯃꯈꯣꯏꯅ ꯀꯦꯃꯦꯔꯥꯁꯤꯡ ꯑꯗꯨꯒꯤ ꯃꯇꯦꯡꯅ ꯃꯈꯣꯏꯅ ꯉꯁꯥꯏꯒꯤ ꯕ꯭ꯂꯦꯛ ꯇꯥꯏꯒꯔ ꯑꯗꯨꯅ ꯆꯠꯈꯤꯕ ꯃꯐꯝ ꯑꯗꯨ ꯈꯪꯒꯅꯤ ꯍꯥꯏꯗꯨꯅ ꯍꯥꯏꯅꯕꯗꯒꯤ ꯃꯈꯣꯏ ꯑꯦꯁꯤꯁꯇꯦꯟ ꯃꯦꯌꯔ ꯕꯦꯜꯋꯦꯗꯔꯒꯤ ꯃꯅꯥꯛꯇ ꯂꯥꯛꯂꯝꯃꯤ꯫ ꯑꯦꯁꯤꯁꯇꯦꯟ ꯃꯦꯌꯔ ꯕꯦꯜꯋꯦꯗꯔꯒꯤ ꯃꯇꯦꯡꯅ ꯃꯈꯣꯏꯅ ꯇ꯭ꯔꯥꯐꯤꯛ ꯀꯦꯃꯦꯔꯥꯁꯤꯡ ꯑꯗꯨꯗ ꯆꯪꯗꯨꯅ ꯌꯦꯡꯂꯝꯃꯤ꯫ ꯃꯈꯣꯏꯅ ꯊꯤꯕ ꯂꯣꯏꯗ꯭ꯔꯤꯉꯩ ꯑꯦꯁꯤꯁꯇꯦꯟ ꯃꯦꯌꯔ ꯕꯦꯜꯋꯦꯗꯔ ꯃꯦꯌꯔ ꯂꯥꯏꯑꯣꯟꯍꯥꯔꯠꯅ ꯀꯧꯔꯛꯄꯗꯒꯤ ꯃꯍꯥꯛ ꯊꯣꯛꯈꯤꯔꯝꯃꯤ꯫ ꯃꯇꯝ ꯑꯗꯨꯗ ꯃꯈꯣꯏꯅ ꯀꯝꯄ꯭ꯌꯨꯇꯔ ꯑꯗꯨ ꯄꯥꯏꯗꯨꯅ ꯀꯦꯃꯦꯔꯥꯁꯤꯡ ꯑꯗꯨ ꯆꯦꯛ ꯇꯧꯔꯝꯃꯤ꯫ ꯃꯈꯣꯏꯅ ꯀꯦꯃꯦꯔꯥ ꯑꯗꯨꯗ ꯅꯥꯏꯠ ꯍꯥꯎꯂꯔꯁ ꯇꯤꯝꯕꯔ ꯋꯣꯜꯐꯁꯤꯡ ꯑꯗꯨꯅ ꯕ꯭ꯂꯦꯛ ꯖꯥꯒꯣꯔ ꯑꯗꯨ ꯐꯥꯗꯨꯅ ꯒꯥꯔꯤꯗ ꯍꯥꯞꯆꯤꯟꯈꯤꯕꯗꯨ ꯃꯈꯣꯏꯅ ꯎꯔꯝꯃꯤ꯫ ꯃꯗꯨꯗꯒꯤ ꯖꯨꯗꯤꯅ ꯃꯈꯣꯏꯅ ꯕ꯭ꯂꯦꯛ ꯖꯥꯒꯣꯔ ꯑꯁꯤ ꯐꯥꯔꯕꯗꯤ ꯃꯈꯣꯏꯅ ꯑꯦꯃꯤꯠ ꯑꯣꯇꯔꯇꯟꯁꯨ ꯁꯣꯏꯗꯅ ꯐꯥꯔꯝꯂꯒꯅꯤ ꯍꯥꯏꯅ ꯃꯈꯣꯏꯅ ꯈꯪꯂꯝꯃꯤ꯫ ꯃꯗꯨꯗꯒꯤ ꯃꯈꯣꯏ ꯑꯅꯤꯅ ꯄ꯭ꯂꯥꯟ ꯁꯤꯟꯅꯗꯨꯅ ꯃꯈꯣꯏꯅ ꯅꯥꯏꯠ ꯍꯥꯎꯂꯔꯁꯤꯡ ꯑꯗꯨꯅ ꯂꯩꯔꯤꯕ ꯀ꯭ꯂꯤꯐ ꯁꯥꯏꯠ ꯑꯗꯨꯗ ꯂꯥꯛꯂꯝꯃꯤ꯫ ꯃꯗꯨꯗꯒꯤ ꯃꯈꯣꯏꯅ ꯍꯩꯅ ꯁꯤꯡꯅ ꯃꯐꯝ ꯑꯗꯨꯗ ꯆꯪꯂꯛꯂꯝꯃꯤ꯫ ꯃꯈꯣꯏꯅ ꯃꯐꯝ ꯑꯗꯨꯗ ꯃꯥꯡꯈ꯭ꯔꯕ ꯁꯥꯁꯤꯡ ꯑꯗꯨ ꯂꯣꯏꯅꯃꯛ ꯃꯐꯝ ꯑꯗꯨꯗ ꯂꯩꯔꯝꯕ ꯑꯗꯨ ꯃꯈꯣꯏꯅ ꯊꯦꯡꯅꯔꯝꯃꯤ꯫ ꯃꯇꯝ ꯑꯗꯨꯗ ꯃꯌꯔ ꯂꯥꯌꯟ ꯍꯥꯔꯠ ꯃꯐꯝ ꯑꯗꯨꯗ ꯆꯪꯂꯛꯏ, ꯑꯗꯨꯒ ꯗꯣꯛꯇꯔ ꯑꯃꯒ ꯋꯥꯔꯤ ꯁꯥꯟꯅꯔꯝꯃꯤ꯫ ꯗꯣꯛꯇꯔ ꯑꯗꯨꯅ, "ꯁꯥꯔ, ꯇꯝꯊꯤꯕ ꯂꯤꯆꯠ ꯆꯠꯂꯤꯕ ꯃꯈꯣꯏ ꯃꯌꯥꯝ ꯑꯁꯤ ꯄ꯭ꯔꯤꯗꯦꯇꯔꯁ ꯉꯥꯛꯇꯅꯤ, ꯄꯕ꯭ꯂꯤꯛꯇ ꯄꯨꯊꯣꯛꯂꯁꯤ, ꯃꯌꯥꯝꯗ ꯈꯪꯍꯜꯂꯁꯤ, ꯆꯤꯐ ꯕꯣꯒꯣꯅ ꯃꯈꯣꯏꯕꯨ ꯊꯤꯗꯨꯅ ꯂꯩꯔꯤꯕꯅꯤ" ꯍꯥꯏꯅ ꯍꯥꯏꯔꯝꯃꯤ꯫ ꯃꯗꯨꯗ ꯃꯦꯌꯔ ꯂꯥꯌꯟ ꯍꯥꯔꯠꯅ, "ꯃꯤꯌꯥꯝ ꯃꯃꯥꯡꯗ ꯎꯠꯊꯣꯛꯄ ꯌꯥꯗꯦ, ꯆꯤꯐ ꯕꯣꯒꯣꯅ ꯃꯁꯤ ꯈꯪꯕ ꯅꯠꯇꯦ, ꯁꯤꯇꯤ ꯑꯁꯤꯗ ꯂꯩꯔꯤꯕ ꯁꯥꯁꯤꯡ ꯑꯁꯤꯅ ꯑꯩꯈꯣꯏꯕꯨ ꯀꯔꯤꯅꯤ ꯍꯥꯏꯅ ꯈꯟꯈꯤꯅꯤ? ꯑꯩꯁꯨ ꯄ꯭ꯔꯤꯗꯦꯇꯔꯁ ꯑꯃꯅꯤ, ꯑꯗꯨꯅ ꯑꯁꯨꯝꯅ ꯑꯗꯨꯝ ꯊꯝꯈꯤꯁꯤ" ꯍꯥꯏꯅ ꯍꯥꯏꯔꯝꯃꯤ꯫ ꯃꯈꯣꯏꯅ ꯉꯥꯡꯅꯔꯤꯕ ꯋꯥ ꯑꯗꯨ ꯖꯨꯗꯤꯅ ꯃꯍꯥꯛꯀꯤ ꯐꯣꯟꯗ ꯔꯦꯀꯣꯔꯗ ꯇꯧꯁꯤꯜꯂꯝꯃꯤ, ꯑꯗꯨꯕꯨ ꯃꯍꯥꯛꯀꯤ ꯐꯣꯟ ꯑꯗꯨ ꯃꯇꯝ ꯑꯗꯨꯗ ꯃꯃꯥꯅ ꯀꯣꯜ ꯇꯧꯁꯤꯜꯂꯛꯂꯝꯃꯤ꯫ ꯃꯗꯨ ꯇꯥꯕꯗ ꯃꯦꯌꯔ ꯂꯥꯌꯟ ꯍꯥꯔꯠ ꯃꯐꯝ ꯑꯗꯨꯗꯒꯤ ꯊꯣꯛꯈꯤꯔꯝꯃꯤ, ꯑꯗꯨꯒ ꯁꯦꯀ꯭ꯌꯨꯔꯤꯇꯤ ꯃꯌꯥꯝ ꯑꯃꯅ ꯃꯐꯝ ꯑꯗꯨꯗ ꯊꯤꯕ ꯆꯪꯂꯛꯂꯝꯃꯤ꯫ ꯑꯗꯨꯕꯨ ꯖꯨꯗꯤ ꯑꯃꯗꯤ ꯅꯤꯛ ꯍꯩꯅ ꯁꯤꯡꯅ ꯇꯣꯏꯂꯦꯠ ꯑꯗꯨꯗ ꯐꯥꯎꯊꯔꯛꯇꯨꯅ ꯃꯈꯣꯏ ꯑꯅꯤ ꯏꯁꯤꯡꯗ ꯇꯥꯁꯤꯜꯂꯝꯃꯤ꯫